ꯃꯣꯏ ꯑꯍꯨꯝꯁꯦ ꯃꯇꯨꯝ ꯃꯨꯛꯕꯥꯡ ꯇꯧꯗꯣꯏꯅꯦ꯫ ꯑꯩꯈꯣꯏꯁꯨ ꯃꯤꯠꯅꯥꯏꯠꯁꯤꯁꯨ ꯉꯥꯏꯔꯤꯅꯤ ꯁꯤꯗ ꯃꯨꯛꯕꯥꯡ ꯇꯧꯕꯒꯤ꯫ I do not like onions. For some reason, I love onions. ꯁꯥꯁꯦ ꯈꯔ ꯈꯔ ꯃꯨꯟꯕꯗꯤ ꯍꯧꯔꯛꯑꯦ꯫ ꯌꯥꯝ ꯀꯨꯏꯅ ꯆꯪꯉꯤ ꯃꯇꯝꯁꯦ꯫ ꯔꯣꯒꯟ ꯖꯣꯁ ꯇꯥꯔꯦ꯫ ꯉꯁꯥꯏꯒꯤ ꯗꯍꯤꯗꯨꯒ ꯅꯣꯡꯗꯨꯒ ꯍꯥꯞꯄ ꯅꯪꯁꯨ ꯈꯨꯔꯨꯝꯖꯔꯤ ꯃꯌꯥꯝ ꯍꯥꯏꯔꯣ꯫ ꯁꯦ, ꯁꯦ꯫ ꯁꯦ, ꯑꯩꯈꯣꯏꯗ ꯁ꯭ꯂꯤꯞ ꯑꯣꯚꯔ ꯂꯦꯛꯄ ꯂꯥꯛꯏꯅꯦ, ꯑꯗꯨꯒ ꯑꯁ, ꯂꯣꯏꯔꯦ꯫ ꯇꯦꯟꯇꯨꯅꯦ ꯀꯃꯥꯏꯅ ꯄꯨꯗꯣꯏꯅꯣ? ꯀꯦꯝ ꯁꯥꯟꯅꯕꯗ ꯏꯪꯉꯕ ꯅꯪꯗꯣ? I need to poo over here. ꯑꯉꯥꯡ ꯃꯆꯥꯅꯦ ꯃꯥꯁꯦ, ꯄꯨꯔꯥ ꯑꯉꯥꯡ ꯃꯆꯥꯅꯦ꯫ ꯃꯌꯥꯝ ꯃꯔꯛ ꯀꯣꯏꯆꯦꯟ ꯆꯦꯟ ꯁꯥꯟꯅꯔꯦ, ꯏꯪꯉ ꯃꯥꯜꯂꯦ꯫ Wait, wait, okay, three, two, ꯇꯧꯔꯤꯁꯦ ꯑꯝꯇ ꯌꯦꯡꯉꯣ ꯃꯤ꯫ ꯄ꯭ꯔꯤꯟꯁ ꯑꯩꯈꯣꯏꯗ ꯁ꯭ꯂꯤꯞ ꯑꯣꯚꯔ ꯂꯦꯛꯄ ꯂꯥꯛꯏꯅꯦ, ꯑꯗꯨꯒ Mama, there's water in it. ꯑꯁ, ꯂꯣꯏꯔꯦ꯫ ꯇꯦꯟꯇꯨꯅꯦ ꯀꯃꯥꯏꯅ ꯄꯨꯗꯣꯏꯅꯣ ꯀꯦꯝꯄꯤꯡꯗ? ꯇꯧꯔꯤꯁꯦ ꯑꯝꯇ ꯌꯦꯡꯉꯣ꯫ ꯂꯣꯏꯔꯦ ꯍꯥꯏꯕ ꯅꯨꯡꯉꯥꯏꯕꯗ ꯀꯥꯂꯦꯟ꯫ ꯃꯤꯠꯅꯥꯏꯠ ꯁꯣꯝꯗ ꯃꯥ ꯏꯪꯈ꯭ꯔꯕ? ꯑꯁ, ꯅꯣꯏꯕꯨ ꯏꯪꯗꯕ꯭ꯔꯥ ꯍꯥꯏꯕꯅꯦ꯫ ꯀꯩꯗꯧꯗꯣꯏꯕ ꯑꯗꯨꯅ? I'm gonna put in the pool. ꯄꯨꯜꯗ? ꯑꯗꯨ ꯇꯦꯛꯑꯗꯤ꯫ ꯅꯨꯡꯉꯥꯏꯔꯣ, ꯅꯨꯡꯉꯥꯏꯔꯣ꯫ ꯍꯥꯏ ꯃꯌꯥꯝ, ꯃꯔꯛ ꯊꯠꯅ, I'm very excited to open this YFN jewelry. They have sent me two rings and I'm like, I'm really excited to open it. So let's see how the rings looks like. I'm gonna open it up. ꯕꯣꯛꯁꯁꯦ ꯁꯨꯃꯥꯏꯅ ꯂꯥꯛꯑꯦ꯫ ꯑꯝꯇ ꯌꯦꯡꯉꯣ, ꯌꯥꯝ ꯐꯖꯗ꯭ꯔꯥ? ꯕꯣꯛꯁ ꯃꯆꯥꯁꯤꯒ ꯑꯗꯩ ꯍꯥꯄꯛꯏꯕꯁꯤꯒ, it's really pretty little boxes. ꯑꯗꯣ ꯁꯤꯁꯤꯅ 10K, 10 carat gold ꯀꯣ, round moissanite, personalized engraving engagement ringꯅꯤ꯫ So you can get this in 10 carat, 14 carat, 18 carat ꯇꯁꯨ. So they can customize according to your need. ꯌꯥꯝ ꯊꯤꯅ ꯐꯖꯔꯦ, ꯌꯥꯝ ꯄꯥꯝꯖꯔꯦ꯫ ꯁꯤꯁꯤꯅ ꯁ꯭ꯇꯣꯟꯒꯤꯅꯦ꯫ ꯑꯗꯨꯒ ꯅꯦꯛꯁꯀꯤꯁꯤꯁꯨ ꯑꯃꯨꯛ ꯍꯥꯡꯇꯣꯛꯑ ꯌꯦꯡꯉꯁꯤ꯫ YFN was founded in 1988 and has more than 25 years of experience in jewellery design and manufacturing. They focus on high quality, cost effective gold and silver jewellery, which are both durable and hypoallergenic. All products can be delivered worldwide. ꯁꯤꯁꯨ ꯌꯥꯝ ꯐꯖꯩꯌꯦ꯫ ꯑꯗꯨꯒ ꯁꯤꯁꯤꯅ ꯂꯦꯕ ꯀ꯭ꯔꯤꯌꯦꯇꯦꯗ ꯗꯥꯏꯃꯟꯅꯦꯕ꯫ So this is a 10 carat gold. ꯃꯥꯒꯤ ꯀꯩꯅꯣꯁꯤꯗ ꯔꯤꯡꯁꯦ, and then it's a marquise cut lab created diamond and emerald, emeraldꯁꯨ ꯌꯥꯎꯋꯤ, emerald engagement band, and it is IGI certified. Use my exclusive discount code Gitanjali10 and enjoy 10% discount when you purchase from their website. ꯃꯃꯜꯁꯨ ꯑꯗꯨꯝ, I'll put the price also. They customize according to the material, engraving patterns, gemstone, etc. to create truly unique jewellery. You can check out their website and you will get amazing and beautiful product. For more details and link to the website, please check my video description. ꯏꯪꯉꯕ? ꯍꯥ? ꯏꯁꯤꯡ ꯁꯥꯟꯅꯕꯗ ꯏꯪꯉꯕ ꯅꯪꯗꯣ? I need a poo-poo over here. ꯑꯉꯥꯡ ꯃꯆꯥꯅꯤ ꯃꯥꯁꯦ, ꯄꯨꯔꯥ ꯑꯉꯥꯡ ꯃꯆꯥꯅꯤ꯫ ꯃꯌꯥꯝ ꯃꯔꯛ ꯀꯣꯏꯆꯦꯟ ꯆꯦꯟ ꯁꯥꯟꯅꯔꯦ, ꯏꯪꯉ ꯃꯥꯜꯂꯦ꯫ Yeah, he is. He is ꯑꯗꯨꯅꯦ, ꯏꯪꯉ ꯃꯥꯜꯂꯦꯕ꯫ ꯏꯁꯤꯡ ꯁꯥꯟꯅꯅꯤꯡꯗ꯭ꯔꯕꯣ ꯅꯪ? ꯍꯥ? Wait, wait, okay, three, two, Midnight, move! Midnight, move! Move, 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 move! ꯍꯨꯏꯒꯁꯦ ꯂꯩꯐꯝ ꯆꯥꯐꯝ ꯈꯪꯗ꯭ꯔꯦꯕ꯫ Pull the zipper slowly. ꯌꯥꯔꯕꯣ? ꯐꯣꯇꯣ ꯀꯥꯞꯀꯦ ꯂꯥꯛꯑꯣ, ꯁ꯭ꯋꯥꯏꯗ ꯂꯦꯞꯄꯣ ꯑꯝꯇ ꯄꯨꯂꯞ꯫ Midnight, you also go. Midnight, this is my favorite. Come, Midnight, Midnight, Midnight. Okay, okay, he doesn't want to go, I think. Papa, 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 this is my favorite move. ꯑꯦ, ꯀꯔꯤ ꯑꯗꯨꯅ? ꯑꯦ, Midnight, you also go. I'm on the No jumping, Midnight. No jumping. Bad habit. No jumping. Midnight! Midnight! Ow! Midnight. Midnight. No jumping. ꯍꯥ? I can hear you. Oh, no! ꯃꯥꯏ ꯇꯣꯏꯁꯤꯡꯗꯨꯗꯤ? I don't know. It's inside the house. Come on, go inside, go inside. But this is also just clean your foot if it's too grassy. Go inside, it'll be fine. ꯁꯣꯝꯗꯅ ꯍꯤꯟꯖꯥꯡ ꯊꯣꯡꯉꯤ, ꯑꯁꯣꯝꯗꯅ ꯑꯉꯥꯡꯈꯩ ꯁꯥꯟꯅꯔꯤ ꯇꯧꯔꯤꯁꯦ꯫ ꯃꯁꯥꯂꯥ ꯉꯧꯕ ꯂꯣꯏꯁꯤꯜꯂꯛꯑꯦ꯫ ꯃꯇꯟ ꯍꯥꯞꯄ ꯌꯥꯔꯅꯤ꯫ ꯉꯁꯤꯗꯤ ꯀꯩ ꯀꯩꯅꯣ ꯃꯣꯏꯒꯤ ꯁ꯭ꯇꯥꯔ ꯑꯅꯤꯁꯤ, ꯑꯗꯒꯤ ꯏꯂꯥꯏꯆꯤ, ꯀꯥꯔꯗꯃꯝ ꯀꯔꯤ ꯀꯔꯥ ꯄꯨꯡꯍꯥꯞ ꯍꯥꯞꯄꯒ ꯃꯣꯏ ꯃꯌꯥꯡ ꯁ꯭ꯇꯥꯏꯜꯗ ꯊꯣꯡꯕꯗꯣ ꯍꯥꯎꯕ ꯌꯦꯡꯉꯦ꯫ ꯑꯉꯥꯡꯈꯩ ꯂꯣꯏꯔꯦ꯫ ꯅꯨꯡꯁꯥ ꯌꯥꯏꯔ ꯀꯪꯍꯜꯂꯤꯅꯦ ꯇꯧꯔꯤꯁꯦ꯫ I'm gonna go to sleep. But wake me up, okay? ꯁꯝꯅ, ꯅꯪ ꯐꯦꯁꯇ ꯒ꯭ꯔꯥꯁ ꯄꯛꯏꯌꯦ꯫ You didn't wash your face properly. What is Midnight doing? ꯃꯤꯗꯅꯥꯏꯠꯁꯦ ꯀꯩꯗꯧꯔꯤꯅꯣ ꯌꯥꯎꯔꯤꯁꯦ ꯁꯤꯗ? I'm gonna give him belly rub. Having fun. You're silly. What are you doing? ꯁꯥꯁꯦ ꯈꯔ ꯈꯔ ꯃꯨꯟꯕꯗꯤ ꯍꯧꯔꯛꯑꯦ꯫ ꯌꯥꯝ ꯀꯨꯏꯅ ꯆꯪꯉꯤ ꯃꯇꯟꯁꯦ꯫ ꯐꯨꯠꯇꯗꯤ ꯌꯥꯔꯣꯏ, ꯅꯠꯇ꯭ꯔꯗꯤ ꯀꯜꯂꯦ ꯍꯦꯛꯇ꯫ ꯄ꯭ꯔꯦꯁꯔ ꯀꯨꯀꯔꯗ ꯀꯥꯝꯒꯦ ꯇꯧꯕ ꯆꯟꯗ꯭ꯔꯦ ꯄ꯭ꯔꯦꯁꯔ ꯀꯨꯀꯔꯗ꯫ ꯆꯥꯎꯃꯟ ꯌꯥꯝꯃꯟꯗꯅ꯫ ꯗꯍꯤ ꯍꯥꯞꯀꯦ ꯇꯧꯕꯅꯤ, ꯗꯍꯤ ꯍꯥꯞꯄ ꯂꯩꯔꯛꯄ ꯀꯥꯎꯔꯦ꯫ ꯃꯣꯏ ꯗꯍꯤꯒ ꯍꯥꯞꯄꯒ ꯃꯍꯤ ꯅꯪꯅꯕ, ꯃꯐꯣꯟ ꯇꯥꯅꯕ꯫ ꯃꯊꯪꯗ ꯇꯧꯔꯒꯦ ꯗꯍꯤꯗꯣ꯫ ꯃꯁꯛꯇꯤ ꯐꯖꯔꯦ, ꯃꯅꯝꯁꯨ ꯅꯨꯡꯁꯤꯔꯦ꯫ ꯋꯥꯠꯇꯤ ꯋꯥꯠꯂꯤ꯫ ꯑꯉꯥꯡꯈꯩꯗꯤ ꯆꯥꯛ ꯂꯥꯝꯃꯝꯃꯅꯤ꯫ ꯑꯣꯀꯦ꯫ ꯂꯣꯏꯗꯤ ꯂꯣꯏꯔꯛꯀꯗꯧꯔꯦ꯫ ꯃꯤꯅꯤꯠ 15ꯃꯨꯛ ꯐꯨꯠꯂꯗꯤ ꯌꯥꯔꯅꯤ꯫ ꯑꯩꯅ ꯃꯣꯏ ꯁ꯭ꯀꯤꯟ ꯌꯥꯎꯕꯅ ꯑꯃ ꯊꯣꯛ ꯂꯩꯔꯝꯃꯦ ꯉꯁꯤꯗꯤ, ꯄꯣꯛꯀꯤ ꯇꯥꯏꯞꯇ꯫ ꯑꯗꯣ ꯁ꯭ꯀꯤꯟ ꯌꯥꯎꯕ ꯂꯩꯔꯛꯄꯅꯦ, ꯑꯝꯇꯕꯨ ꯆꯥꯗ꯭ꯔꯤ, ꯌꯦꯡꯒꯦ ꯀꯥꯟꯗ꯫ ꯅꯨꯡꯁꯤꯠꯁꯨ ꯀꯟꯅ ꯁꯤꯠꯂꯤ꯫ ꯃꯅꯝꯗꯤ ꯅꯨꯡꯁꯤꯔꯦ ꯌꯥꯔꯦ꯫ ꯂꯣꯏꯔꯦ꯫ ꯐꯗꯤꯒꯣꯝ ꯇꯥꯏꯃꯤꯡ ꯌꯧꯔꯦ꯫ ꯑꯩꯁ, ꯐꯖꯔꯦ, ꯃꯨꯊꯠꯈ꯭ꯔꯕꯅꯦ ꯑꯩ ꯉꯁꯥꯏ꯫ ꯑꯩꯉꯣꯟꯗ ꯐꯗꯤꯒꯣꯝ ꯀꯛꯎꯕ꯫ ꯌꯦꯡꯉꯁꯤ꯫ ꯐꯗꯤꯒꯣꯝ ꯀꯛꯎꯕꯅꯤ꯫ ꯔꯣꯒꯟ ꯖꯣꯁ ꯇꯥꯔꯦ꯫ ꯉꯁꯥꯏꯒꯤ ꯗꯍꯤꯗꯨꯒ ꯃꯣꯔꯣꯛꯇꯨ ꯈꯤꯇꯪ ꯍꯥꯞꯄꯝꯃꯗꯤ ꯊꯃꯣꯏꯅ ꯃꯅꯝꯗꯣ ꯃꯣꯏꯒꯤꯗꯨꯒ ꯆꯞ ꯃꯥꯟꯅꯒꯗꯕꯅꯤ꯫ ꯗꯍꯤ ꯌꯥꯎꯗꯕꯅꯤ ꯈꯤꯇꯪ ꯅꯪꯁꯤꯟꯕꯗꯤ ꯋꯥꯠꯂꯦ꯫ ꯑꯗꯨ ꯌꯥꯔꯦꯗ꯫ ꯉꯁꯥꯏ ꯇꯣꯃꯦꯇꯣ ꯃꯌꯥꯝ ꯍꯥꯞꯄ꯫ ꯂꯥꯁꯀꯤ ꯐꯗꯤꯒꯣꯝ ꯆꯥꯏꯁꯤꯟꯕꯤꯔꯁꯤ꯫ ꯑꯗꯨꯒ ꯂꯣꯏꯁꯜꯂꯦ꯫ ꯁ꯭ꯋꯥꯏꯁꯤꯗ ꯑꯉꯥꯡꯈꯩ ꯃꯨꯛꯕꯥꯡ ꯇꯧꯒꯦ꯫ ꯇꯞ ꯇꯥꯏ ꯁꯥꯟꯅꯔꯦ꯫ ꯁꯤꯃꯥ ꯌꯦꯡꯉꯨꯔꯦ ꯃꯇꯠ ꯑꯃ ꯍꯤꯟꯖꯥꯡ ꯂꯣꯏꯕ ꯉꯥꯏꯕꯗ꯫ ꯑꯗꯩ ꯑꯉꯥꯡꯈꯩ ꯄꯤꯖꯔꯒꯦ, ꯑꯩꯈꯣꯏꯒ ꯄꯨꯂꯞ ꯆꯥꯃꯤꯟꯅꯅꯕ꯫ ꯍꯩꯁ, ꯐꯖꯔꯦ, ꯐꯖꯔꯦ꯫ ꯏꯁ꯫ ꯌꯥꯔꯅꯤ, ꯌꯥꯔꯅꯤ, ꯍꯣꯇꯦꯜ ꯍꯥꯡꯕ꯫ ꯌꯦꯡꯉꯣ, ꯃꯣꯏ ꯑꯍꯨꯝꯁꯦ ꯃꯇꯟ ꯃꯨꯛꯕꯥꯡ ꯇꯧꯗꯣꯏꯅꯦ꯫ ꯑꯩꯈꯣꯏꯁꯨ ꯃꯤꯠꯅꯥꯏꯠꯁꯤꯁꯨ ꯉꯥꯏꯔꯤꯅꯦ ꯁꯤꯗ ꯃꯨꯛꯕꯥꯡ ꯇꯧꯕꯒꯤ꯫ ꯑꯗꯩ ꯍꯧꯔꯛꯑꯒꯦꯀꯣ꯫ ꯑꯣꯀꯦ꯫ ꯈꯨꯔꯨꯝꯖꯔꯤ ꯃꯌꯥꯝ ꯍꯥꯏꯔꯣ꯫ ꯈꯨꯔꯨꯝꯖꯔꯤ ꯃꯌꯥꯝ꯫ ꯉꯁꯤ ꯃꯨꯛꯕꯥꯡ ꯇꯧꯒꯦ꯫ ꯈꯨꯔꯨꯝꯖꯔꯤ ꯃꯌꯥꯝ, ꯉꯁꯤ ꯃꯨꯛꯕꯥꯡ ꯇꯧꯒꯦ꯫ ꯁꯦ, ꯃꯤꯠꯅꯥꯏꯠ ꯅꯪꯁꯨ ꯈꯨꯔꯨꯝꯖꯔꯤ ꯃꯌꯥꯝ ꯍꯥꯏꯔꯣ꯫ ꯁꯦ, ꯁꯦ꯫ ꯑꯧ꯫ ꯄꯣ, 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 ꯄꯣ꯫ ꯃꯤꯠꯅꯥꯏꯠ ꯄꯣ꯫ ꯄꯣ꯫ ꯃꯥ ꯉꯥꯏꯔꯤꯅꯦ ꯃꯥꯁꯨ꯫ ꯆꯥꯔꯣ, ꯆꯥꯔꯣ꯫ Okay, okay, eat, eat, Midnight, eat. ꯉꯥꯏꯈꯣ, ꯉꯥꯏꯈꯣ, ꯉꯥꯏꯈꯣ꯫ ꯅꯪ ꯂꯝ ꯑꯝꯇ ꯍꯥꯏꯁꯤ꯫ ꯑꯣꯀꯦ, ꯃꯌꯥꯝ ꯈꯨꯔꯨꯝꯖꯔꯤ ꯍꯥꯏꯔꯣ ꯑꯃꯨꯛ꯫ ꯄ꯭ꯔꯤꯟꯁ, ꯅꯪꯅ ꯃꯅꯤꯄꯨꯔꯒꯤ ꯀꯩ ꯂꯩꯀꯥꯏꯗꯩꯅꯦꯕ? ꯍꯥꯎꯕꯝ ꯃꯔꯛ꯫ ꯍꯥꯎꯕꯝ ꯃꯔꯛꯇꯒꯤ꯫ ꯇꯣꯟꯇꯣꯟ, ꯅꯪꯗꯤ? ꯅꯣꯏ꯫ ꯊꯥꯡꯃꯩꯕꯟ꯫ ꯊꯥꯡꯃꯩꯕꯟ꯫ ꯁꯤꯅꯥꯝ꯫ ꯁꯤꯅꯥꯝ꯫ ꯂꯩꯀꯥꯏ꯫ ꯂꯩꯀꯥꯏ꯫ ꯑꯣ, ꯆꯤꯆꯦ, ꯅꯪꯗꯤ? ꯊꯥꯡꯃꯩꯕꯟ ꯁꯤꯅꯥꯝ ꯂꯩꯀꯥꯏ꯫ ꯑꯣ, ꯃꯤꯠꯅꯥꯏꯠ, ꯅꯪꯗꯤ ꯀꯥꯏ ꯂꯩꯀꯥꯏꯗꯩꯅꯣ? ꯀꯦꯂꯤꯐꯣꯔꯅꯤꯌꯥ ꯂꯩꯀꯥꯏꯗꯒꯤ꯫ ꯀꯦꯂꯤꯐꯣꯔꯅꯤꯌꯥ ꯂꯩꯀꯥꯏꯗꯒꯤ꯫ ꯀꯦꯂꯤꯐꯣꯔꯅꯤꯌꯥ ꯂꯩꯀꯥꯏꯗꯒꯤ꯫ ꯑꯣ꯫ ꯁꯦꯟ ꯍꯣꯖꯦ ꯂꯩꯀꯥꯏꯗꯒꯤ꯫ ꯆꯥꯔꯣ, ꯆꯥꯔꯣ, ꯆꯥꯔꯣ꯫ ꯑꯦ, ꯍꯧꯔꯣ, ꯍꯧꯔꯣ ꯅꯣꯏ꯫ ꯃꯥꯁꯨ ꯃꯥꯒꯤ ꯀꯤꯕꯜꯒ ꯃꯤꯠꯀꯅꯦ꯫ ꯆꯥꯔ ꯃꯥꯁꯨ ꯉꯥꯏꯔꯤ꯫ ꯃꯣꯔꯣꯛ ꯁꯥꯍꯟꯕ ꯌꯥꯏꯀꯣ, ꯀꯦ ꯍꯥꯞꯄꯤꯌꯨꯔꯥ? ꯃꯥꯁꯨ ꯉꯥꯏꯔꯤꯅꯦ ꯉꯁꯥꯏꯗꯒꯤ ꯃꯤꯗꯅꯥꯏꯠꯁꯤꯁꯨ꯫ What should I eat? ꯃꯍꯤ ꯍꯥꯞꯁꯤꯔꯣ, ꯄ꯭ꯔꯤꯟꯁ? ꯍꯥꯟꯅ ꯃꯣꯔꯣꯛ ꯁꯥꯕ꯭ꯔꯥ ꯁꯥꯗꯕ꯭ꯔꯥ ꯃꯣꯔꯣꯛ ꯌꯦꯡꯉꯣ꯫ ꯁꯥꯍꯟꯕ ꯌꯥꯏꯀꯣ, ꯑꯩ ꯇꯦꯁ ꯐꯥꯎ ꯇꯧꯗ꯭ꯔꯤ ꯑꯉꯥꯡꯁꯦ꯫ ꯑꯁ! ꯃꯤꯗꯅꯥꯏꯠꯇꯤ ꯆꯥꯍꯧꯈ꯭ꯔꯦ꯫ ꯃꯤꯗꯅꯥꯏꯠ ꯃꯨꯛꯕꯥꯡ ꯍꯧꯈ꯭ꯔꯦ꯫ ꯃꯤꯗꯅꯥꯏꯠ, ꯅꯪ ꯃꯨꯛꯕꯥꯡ ꯌꯥꯝ ꯍꯩꯗꯣꯔꯤꯗ꯫ ꯏꯆꯦꯒꯤꯗ ꯃꯍꯤ ꯌꯥꯝ ꯍꯥꯞꯄꯨꯅꯨ, ꯑꯃꯨꯛ ꯁꯥꯏ ꯈꯣꯠꯂꯤ ꯍꯥꯏꯔꯛꯀꯅꯤ, ꯑꯃꯨꯛ ꯃꯇꯣꯡ ꯍꯥꯟꯅ ꯍꯥꯞꯄꯤꯔꯒ꯫ ꯁꯥꯔꯝꯕ ꯌꯥꯏꯀꯣ꯫ What are you talking about? ꯆꯥꯔꯣ, ꯆꯥꯔꯣ, ꯌꯦꯡꯉꯒꯦ, ꯌꯦꯡꯉꯒꯦ ꯅꯣꯏ꯫ Midnight already finished almost like half of his food. ꯃꯤꯗꯅꯥꯏꯠꯇꯤ ꯂꯣꯏꯈꯤꯗꯣꯔꯦ꯫ ꯍꯥ? And we just started. ꯑꯃꯨꯕꯤ, ꯅꯪꯗꯤ ꯂꯣꯏꯗꯣꯔꯦ? ꯍꯥꯎꯕ꯭ꯔꯣ? ꯆꯥꯔꯣ, ꯆꯥꯔꯣ꯫ ꯌꯦꯡꯒꯦ꯫ It's hot. ꯐꯦꯟ ꯃꯆꯥ ꯑꯃ ꯂꯩꯕꯗꯤ꯫ ꯑꯩꯒꯤ ꯀꯩꯅꯣ ꯄꯔꯨꯝ ꯂꯩꯍꯧꯕꯅꯦ꯫ ꯄ꯭ꯔꯤꯟꯁ, ꯍꯥꯎꯕ꯭ꯔꯣ? ꯁꯥꯔꯦ ꯑꯗꯨꯔꯥ? ꯁꯦ, ꯁꯦ, ꯀꯩꯅꯣ ꯇꯧꯔꯣ꯫ ꯀꯩꯅꯣꯁꯦ, ꯀꯨꯀꯨꯝꯕꯔꯁꯦ ꯑꯏꯪꯕꯁꯦ ꯆꯥꯎ꯫ ꯁꯥꯔꯤꯗꯣ꯫ And I have some onion. ꯑꯅꯤꯌꯟꯁꯦ ꯄꯤꯗꯣꯏꯅꯦ꯫ ꯅꯪ, Tiny bit. ꯅꯪꯗꯤ ꯆꯥꯕ꯭ꯔꯣ, ꯀꯩꯅꯣ, ꯄ꯭ꯔꯤꯟꯁ, ꯑꯅꯤꯌꯟ? Not ꯄꯤꯔꯛꯀꯦꯀꯣ꯫ Much. Only this one. I do not like onion. For some reason, I love onions. ꯍꯥꯎꯕꯅꯦ ꯑꯅꯤꯌꯟꯗꯤ, ꯃꯤꯠꯀ ꯆꯥꯕ꯫ It's not yummy. ꯅꯪ ꯍꯥꯎꯇꯕ꯭ꯔꯣ? It's hot, bro. ꯆꯥꯔꯣ, ꯆꯥꯔꯣ꯫ ꯆꯥꯕ꯭ꯔꯣ? The last time I tried it, it was spicy. Is it hot? ꯌꯥꯝ ꯃꯍꯤ ꯍꯥꯞꯁꯤꯔꯣ? ꯑꯁ, ꯃꯤꯗꯅꯥꯏꯠꯇꯤ ꯂꯣꯏꯈꯤꯗꯣꯔꯦ꯫ ꯃꯥꯅ ꯍꯥꯟꯅ ꯐꯥꯁ ꯇꯥꯔꯕ? ꯃꯥ ꯍꯥꯟꯅ꯫ He's the first one to finish. ꯃꯥꯏꯁꯦ ꯆꯥꯕ ꯅꯨꯡꯉꯥꯏꯇꯔꯦ꯫ ꯃꯈꯥ ꯊꯝꯕꯤꯌꯨ, ꯁꯝꯗ ꯇꯥꯛꯄꯤꯌꯨ꯫ ꯃꯤꯗꯅꯥꯏꯠꯀꯤꯁꯦ꯫ ꯃꯥꯁꯨ ꯃꯌꯥꯝ ꯆꯥꯕꯅꯤ, ꯐꯝꯃ ꯉꯥꯏ ꯂꯩꯗꯨꯗ꯭ꯔꯣ? ꯃꯥꯏ ꯏꯁꯤꯡꯗꯤ? Yeah, Midnight needs water like us. ꯍꯥꯎꯏ ꯍꯥꯎꯇꯦ ꯍꯥꯏꯔꯛꯎꯁꯦ꯫ ꯍꯥꯎꯋꯦ꯫ ꯍꯥꯎꯋꯦ? ꯅꯪ ꯃꯇꯟ ꯄꯥꯝꯖꯕ꯭ꯔꯣ? ꯇꯣꯇꯣꯃ, ꯅꯪꯗꯤ ꯍꯥꯎꯕ꯭ꯔꯣ? ꯌꯥꯝ ꯆꯥꯗ꯭ꯔꯤꯌꯦ꯫ ꯆꯥꯕꯨ ꯆꯥꯔꯕ꯭ꯔꯅꯦ? ꯌꯥꯝ ꯍꯥꯎꯋꯦ ꯍꯥꯏꯗꯨꯕꯣ꯫ It's too hot, I can't take it. Hey, how come they have Panadol? ꯁꯦ, ꯁꯦ꯫ ꯆꯥꯛꯇꯣ ꯐꯣꯡ ꯐꯣꯡ ꯁꯥꯔꯤꯃꯦ, ꯑꯗꯨꯒꯤꯅꯦ꯫ ꯃꯤꯗꯅꯥꯏꯠ, ꯅꯪꯗꯤ ꯂꯣꯏꯔꯦꯅ ꯆꯥꯕ? ꯅꯆꯦꯒ ꯅꯌꯥꯝꯕꯒꯗꯤ ꯆꯥꯕ ꯂꯣꯏꯗ꯭ꯔꯤ? ꯆꯥꯎ, ꯆꯥꯎ, ꯆꯥꯎ꯫ ꯃꯌꯥꯝ ꯃꯌꯥꯝ ꯆꯥꯎꯀꯣ, ꯄ꯭ꯔꯤꯟꯁ ꯅꯣꯏꯅꯕ꯫ ꯄ꯭ꯔꯤꯟꯁ, ꯅꯣꯏꯒꯤ ꯀꯩꯅꯣꯗꯤ, ꯅꯪ ꯃꯅꯤꯄꯨꯔ ꯊꯣꯛꯄꯗ ꯅꯪ ꯀꯥꯏ ꯂꯩꯔꯨꯗꯣꯏꯅꯣ? ꯅꯪ ꯃꯃꯤꯒꯤ ꯃꯌꯨꯝꯗ ꯂꯩꯔꯨꯗꯣꯏꯔꯣ, ꯗꯦꯗꯤꯒꯤ ꯌꯨꯝꯗ ꯍꯦꯟꯅ ꯂꯩꯅꯤꯡ, ꯀꯥꯏ ꯂꯩꯅꯤꯡꯉꯦ? ꯃꯃꯤ ꯍꯣꯏ ꯌꯨꯝꯗ꯫ ꯃꯃꯤ ꯌꯨꯝꯗ ꯂꯩꯕꯗꯨꯕ? ꯃꯣꯏꯗꯗꯤ ꯁꯥꯟꯅꯅꯕ ꯃꯤꯗꯣ ꯌꯥꯝ ꯂꯩ꯫ ꯑꯣ, ꯁꯥꯟꯅꯅꯕ ꯃꯤ ꯃꯌꯥꯝ ꯂꯩꯌꯦ? ꯅꯪ ꯃꯤꯁ ꯇꯧꯕ꯭ꯔꯣ ꯃꯅꯤꯄꯨꯔ? ꯇꯧꯋꯦ꯫ ꯑꯃꯁꯦ ꯆꯥ ꯂꯣꯏꯔꯒ ꯑꯃꯨꯛ ꯆꯥꯛ ꯅꯤꯕ ꯂꯥꯛꯑꯦ꯫ ꯆꯥꯛ ꯅꯤꯔꯅꯨ꯫ Mama, Prince has a YouTube channel. ꯍꯥ? Prince has a YouTube channel. ꯂꯩꯕ꯭ꯔꯣ ꯍꯥꯏꯁꯦ? ꯑꯣ꯫ And I learned this from his YouTube channel. What should I eat? ꯅꯪꯁꯨ ꯄ꯭ꯔꯤꯟꯁ, ꯇꯣꯇꯣ, ꯅꯪꯁꯨ ꯄ꯭ꯔꯤꯟꯁꯇꯒꯤ ꯃꯅꯤꯄꯨꯔꯤ ꯈꯔ ꯇꯝꯃꯣ, ꯉꯥꯡꯉꯣ꯫ Mama, I learned this song from Prince. Oh, living the life of a big man. What should I eat tonight? That's the question. ꯁꯦ, ꯀꯥꯇꯣ ꯄꯤꯁꯦ꯫ ꯆꯤꯆꯦ, ꯅꯪꯗꯤ ꯍꯥꯎꯕ꯭ꯔꯣ? ꯏꯟꯖꯥꯡ ꯃꯍꯤ ꯈꯔ ꯍꯥꯞꯆꯤꯜꯂꯣ, ꯍꯥꯎꯋꯦ꯫ ꯄ꯭ꯔꯤꯟꯁ꯫ ꯌꯥꯔꯦ꯫ ꯃꯇꯣꯡꯁꯨ ꯌꯥꯝ ꯂꯩꯀꯣ꯫ ꯃꯥꯕꯨꯗꯤ ꯃꯣꯔꯣꯛ ꯆꯥꯏ ꯍꯥꯏꯕꯅꯦ꯫ ꯕꯦꯝꯃꯅꯦ, ꯑꯩꯈꯣꯏꯒꯤꯗꯤ ꯕꯦꯝꯃꯅꯦ ꯁꯥꯔ ꯇꯧꯔꯤꯁꯦ꯫ Mitan ran away, Mama. ꯅꯪ ꯆꯥꯛꯇꯣ ꯆꯥꯊꯣꯛꯑꯣ꯫ ꯅꯪ ꯇꯣꯠꯄ ꯍꯩꯅꯤꯌꯦ? ꯑꯣ, ꯁꯦ, ꯊꯧꯅꯥ ꯇꯣꯟꯇꯣꯟꯅꯦ, ꯗꯦꯗꯤ ꯇꯣꯠꯍꯜꯂꯣ꯫ ꯑꯁ, ꯆꯥꯕꯕꯨ ꯍꯧꯗ꯭ꯔꯤꯗ ꯅꯪꯁꯤꯗꯤ꯫ ꯌꯥꯔꯔꯣꯏ꯫ ꯃꯌꯥꯝ ꯍꯥꯎꯕ꯭ꯔꯣ? ꯂꯤꯇꯜ ꯕꯤꯠ ꯍꯥꯎꯕ꯭ꯔꯣ? ꯃꯌꯥꯝ ꯍꯥꯎꯋꯦ꯫ ꯃꯌꯥꯝ ꯍꯥꯎꯋꯦ꯫ ꯊꯧꯅꯥꯗꯤ? ꯀꯩꯅꯣ ꯇꯧꯔꯤꯗꯨꯕꯣ? ꯆꯥꯔꯣ, ꯆꯥꯔꯣ, ꯆꯥꯔꯣ꯫ ꯀꯅꯥꯅ ꯐꯥꯁ ꯆꯥꯒꯦ? ꯁꯤ ꯂꯣꯏꯔꯒ ꯀꯥꯏ ꯆꯠꯇꯣꯏꯅꯦꯕ? Baskin Robbins. Yeah. ꯅꯣꯏ ꯆꯥꯛ ꯂꯣꯏꯗ꯭ꯔꯗꯤ ꯑꯗꯨꯝ ꯕꯥꯁꯀꯤꯟ ꯔꯣꯕꯤꯟꯒ ꯐꯪꯗ꯭ꯔꯦ ꯍꯥꯏꯔꯤ꯫ ꯑꯥꯏꯁ ꯀ꯭ꯔꯤꯝ ꯅꯪ ꯀꯩ ꯀꯩ ꯐ꯭ꯂꯦꯕꯔ ꯆꯥꯗꯣꯏꯅꯣ ꯍꯣꯔꯦꯟ? ꯚꯅꯤꯂꯥ꯫ ꯚꯅꯤꯂꯥ꯫ ꯄ꯭ꯔꯤꯟꯁ, ꯅꯪꯒꯤꯗꯤ ꯀꯩ ꯐ꯭ꯂꯦꯕꯔ ꯄꯥꯝꯒꯦ ice cream? I also like vanilla. ꯚꯅꯤꯂꯥ꯫ ꯆꯤꯆꯦꯗꯤ? Strawberry, of course. Or Oreo cream, cookies and cream. Cookies and cream. ꯁꯤꯗꯤ ꯑꯩꯈꯣꯏꯁꯨ ꯆꯥꯊꯣꯛꯄꯅ ꯐꯔꯅꯤ, ꯑꯉꯥꯡ ꯆꯥꯕ ꯎꯕꯗ ꯂꯥꯝꯃꯦ꯫ That's the question. Onion ꯆꯥꯗ꯭ꯔꯕꯣ, ꯇꯣꯟꯇꯣꯟ? Papa, can I actually get a sundae? ꯁꯟꯗꯦ ꯍꯣꯏ, ꯌꯥꯎꯔꯗꯤ ꯂꯧꯔꯁꯤ꯫ ꯑꯦ, ꯄ꯭ꯔꯤꯟꯁꯨ ꯑꯣꯅꯤꯌꯟ ꯆꯥꯕ꯭ꯔꯣ? Very good. ꯍꯥꯎꯕꯅꯤ ꯑꯣꯅꯤꯌꯟꯁꯦ꯫ Onions are a big no-no for me. ꯅꯨꯡꯉꯥꯏꯕ꯭ꯔꯣ ꯁꯤ? This is like picnic. In Manipur, when we go for picnic, we do like this. ꯃꯄꯥꯟꯗ outside we'll cook and then we'll eat together. Right? ꯅꯪ ꯄꯤꯛꯅꯤꯛ ꯆꯠꯂꯛꯄ꯭ꯔꯣ, ꯄ꯭ꯔꯤꯟꯁ, ꯃꯅꯤꯄꯨꯔꯗ? ꯀꯩ? ꯄꯤꯛꯅꯤꯛ ꯆꯠꯂꯛꯄ꯭ꯔꯣꯕ ꯃꯅꯤꯄꯨꯔꯗ? ꯆꯠꯇ꯭ꯔꯦ꯫ ꯆꯠꯇ꯭ꯔꯦ? ꯄꯤꯛꯅꯤꯛ ꯆꯠꯁꯦ ꯃꯊꯪ ꯃꯅꯤꯄꯨꯔꯗ ꯆꯠꯂꯁꯦ꯫ ꯅꯨꯡꯉꯥꯏꯕꯅꯤ ꯄꯤꯛꯅꯤꯛꯇꯣ ꯌꯥꯝꯅ꯫ ꯊꯧꯅꯥ, ꯅꯪ ꯄꯤꯛꯅꯤꯛ ꯌꯥꯎꯒꯗ꯭ꯔꯣ ꯃꯅꯤꯄꯨꯔꯗ? ꯄꯤꯛꯅꯤꯛ ꯆꯠꯄ ꯌꯥꯎꯒꯗ꯭ꯔꯕ ꯃꯅꯤꯄꯨꯔꯗ? Picnic is like camping. I never went to Manipur, so I never did picnic. ꯅꯪ ꯕꯦꯕꯤ ꯑꯣꯏꯔꯀꯥꯟ ꯆꯠꯂꯤꯗꯨꯗꯤ, you were like 2 years old. ꯑꯩ ꯃꯅꯤꯄꯨꯔ Oh, yeah, I know it. When I was in Mama's tummy. No, ꯅꯪ 2 ꯌꯔꯁ ꯑꯣꯜ ꯑꯣꯏꯔꯀꯥꯟ ꯆꯠꯂꯨꯁꯦ꯫ ꯀꯩꯑꯕ, ꯄ꯭ꯔꯤꯟꯁ? ꯑꯩ ꯃꯅꯤꯄꯨꯔ ꯂꯩꯉꯥꯏꯗ ꯄꯤꯛꯅꯤꯛ ꯆꯠꯂꯦ꯫ ꯑꯗꯨꯅꯤ, ꯅꯨꯡꯉꯥꯏꯇ꯭ꯔꯣ ꯄꯤꯛꯅꯤꯛꯇꯤ ꯌꯥꯝꯅ? ꯅꯨꯡꯉꯥꯏꯕꯅꯦ ꯌꯥꯝꯅ꯫ What the heck is all this? ꯆꯥꯔꯣ, ꯆꯥꯔꯣ, ꯐꯤꯅꯤꯁ ꯇꯧꯔꯣ, ꯐꯤꯅꯤꯁ ꯇꯧꯔꯣ꯫ Midnight bit my food. ꯀꯥꯏ ꯆꯠꯈ꯭ꯔꯦ ꯃꯤꯠꯅꯥꯏꯠ? ꯂꯣꯏꯈ꯭ꯔꯕ ꯃꯥꯒꯤ? No, he's under the table. ꯁꯤ ꯁꯦꯠꯂ ꯂꯩꯔꯦ ꯇꯧꯔꯤꯁꯦ꯫ Midnight, how are you doing? He still has food. And fries on his food. Yeah, he's done. He's done with his food. ꯆꯥꯔꯣ, ꯆꯥꯔꯣ, ꯆꯥꯔꯣ꯫ It's a beautiful day today, right? ꯅꯨꯡꯁꯥꯒ ꯁꯥꯗꯅ, ꯀꯦꯂꯤꯐꯣꯔꯅꯤꯌꯥꯒꯤ ꯅꯨꯡꯉꯥꯏꯕ ꯍꯥꯏꯕꯨ ꯁꯨꯃꯥꯏꯅ ꯅꯨꯡꯁꯥꯒ ꯁꯥꯔꯒ ꯅꯨꯡꯗꯥꯡ ꯋꯥꯏꯔꯝꯗꯅ ꯏꯪꯉꯛꯀꯗꯣꯏꯅꯦ ꯁꯦ꯫ Onion! ꯊꯥꯏꯅ ꯑꯩꯈꯣꯏꯅ ꯃꯅꯤꯄꯨꯔꯗ ꯆꯥꯎꯔꯛꯄꯒ ꯆꯞ ꯃꯥꯟꯅꯩ ꯋꯦꯗꯔꯁꯦ꯫ ꯑꯗꯣ ꯍꯧꯖꯤꯛꯀꯥꯟꯗꯤ ꯃꯅꯤꯄꯨꯔꯁꯦ ꯌꯥꯝ ꯁꯥꯔꯦꯅ ꯍꯥꯏꯅꯦ꯫ 35ꯀ ꯁꯥꯏꯌꯦ꯫ ꯀꯃꯥꯏꯅꯕꯨ ꯁꯥꯏꯅꯣ 35? ꯑꯩꯈꯣꯏꯅ ꯊꯥꯏꯅ ꯂꯩꯔꯛꯄꯗꯗꯤ 30ꯒ ꯁꯥꯔꯗꯤ ꯂꯣꯏꯔꯦ꯫ Papa, why do you have rice on your hand? ꯅꯪꯒꯤ ꯃꯤꯛꯁ ꯇꯧꯕꯤꯔꯤꯗꯤ ꯗꯦꯗꯤꯅ ꯍꯧꯖꯤꯛ꯫ Oh, yeah. You know that's spicy. ꯁꯣꯗꯥ ꯄꯥꯝꯕ꯭ꯔꯣ ꯅꯪ? Oh, yeah, Mama said we could drink soda. No, it's gonna make it more spicy. Mama said we could drink soda. ꯑꯃꯃꯝꯗꯣ ꯂꯣꯏꯔꯣ, ꯑꯗꯨ ꯄꯤꯔꯛꯀꯦ꯫ ꯄ꯭ꯔꯤꯟꯁ, ꯏꯟꯖꯥꯡ ꯃꯍꯤ ꯍꯥꯞꯄꯛꯀꯦ? ꯑꯣꯀꯦ꯫ ꯅꯪ ꯂꯧꯒꯦꯔꯥ? ꯅꯪ ꯂꯧ, ꯅꯪ ꯑꯄꯥꯝꯕ ꯂꯧꯔꯁꯦ꯫ Midnight. Take juice. ꯃꯤꯠ ꯃꯇꯣꯡꯁꯨ ꯆꯥꯊꯣꯛꯑꯣ, ꯄ꯭ꯔꯤꯟꯁ꯫ One second, I need to tell something that the fan cannot hear. ꯍꯥꯏꯔꯣ, ꯍꯥꯏꯔꯣ꯫ Is it in the video? No, Papa. ꯑꯗꯨ ꯍꯥꯏꯔꯣ, ꯀꯩꯗꯧꯔꯒꯦ? ꯑꯗꯨ ꯀꯛꯊꯠꯂ ꯂꯣꯏꯔꯦ ꯑꯗꯨꯗꯤ꯫ Are you not gonna post it? ꯍꯣꯏ꯫ Still. ꯍꯣꯏ, ꯍꯥꯏꯔꯣ꯫ Whisper. ꯌꯥꯔꯦꯗꯅ ꯃꯥꯅꯤ꯫ ꯏꯔꯣꯝꯕ ꯄꯣꯔꯛ ꯅꯪ ꯎꯕ꯭ꯔꯕ? ꯄ꯭ꯔꯤꯟꯁꯀꯤ ꯆꯥꯛ ꯈꯔ ꯍꯥꯞꯄꯤꯁꯤꯁꯦ꯫ ꯍꯥ? ꯄ꯭ꯔꯤꯟꯁꯁꯤ ꯏꯟꯖꯥꯡ ꯃꯣꯔꯣꯛ ꯆꯥꯏ ꯃꯥ ꯐꯖꯅ꯫ ꯄ꯭ꯔꯤꯟꯁꯁꯤ ꯄꯥꯈꯪ ꯐꯥꯔꯦ꯫ ꯆꯥꯛ ꯄꯥꯝꯗ꯭ꯔꯦ? Papa. ꯍꯥ? It's a dog. It was really yummy. ꯌꯥꯔꯦ꯫ ꯍꯥ? ꯑꯩꯅ ꯍꯥꯏꯗꯤ ꯀꯩꯅꯣ, ꯏꯔꯣꯝꯕ ꯎꯕ꯭ꯔꯕ ꯉꯔꯥꯡ ꯄꯨꯔꯛꯄꯗꯣ? ꯎꯗꯦ꯫ What did My feet are in a really Prince, do you want a chili? Uncomfortable position because of Midnight. Wait. Stop begging. ꯃꯇꯟꯅ ꯍꯥꯎꯕ꯭ꯔꯣ, ꯆꯤꯀꯟꯅ ꯍꯥꯎꯕ꯭ꯔꯣ, ꯗꯛꯀꯤꯅ ꯍꯥꯎꯕ꯭ꯔꯣ, ꯅꯠꯇ꯭ꯔꯒ ꯄꯣꯔꯀꯤꯅ ꯍꯥꯎꯕ꯭ꯔꯣ? ꯑꯣꯔ ꯕꯤꯐ? ꯁ꯭ꯅꯦꯂꯤ꯫ ꯁ꯭ꯅꯦꯂꯤ ꯀꯥꯏꯅ, ꯏ꯫ What ꯁ꯭ꯅꯦꯂꯤ ꯀꯥꯏꯅ, ꯏ? We always used to eat ꯑꯗꯣ ꯁ꯭ꯅꯦꯂꯤ꯫ ꯃꯅꯤꯄꯨꯔꯤꯗ ꯀꯩ ꯍꯥꯏꯒꯦ ꯍꯥꯏꯔꯣ, ꯁ꯭ꯅꯦꯂꯤ? ꯌꯦꯁ, ꯄ꯭ꯔꯤꯟꯁꯁꯤ ꯈꯪꯉꯦ꯫ ꯊꯧꯅꯥ ꯀꯩ ꯀꯩ ꯍꯥꯏꯕ ꯃꯅꯤꯄꯨꯔꯤꯗ? ꯇꯔꯣꯏ꯫ ꯇꯔꯣꯏ, ꯇꯔꯣꯏ ꯅꯠꯇꯦ, ꯊꯔꯣꯏ꯫ ꯇꯔꯣꯏ ꯍꯥꯏꯕ ꯅꯠꯇꯦ꯫ ꯅꯪ ꯊꯔꯣꯏ ꯆꯥꯔꯛꯄ꯭ꯔꯣ, ꯄ꯭ꯔꯤꯟꯁ, ꯃꯅꯤꯄꯨꯔꯗ? ꯄ꯭ꯔꯤꯟꯁꯅ ꯍꯥꯟꯗꯣꯔꯦ, ꯇꯣꯟꯇꯣꯟꯅ ꯁꯦꯀꯦꯟ ꯇꯥꯗꯣꯔꯦ, ꯆꯤꯆꯦꯅ ꯂꯥꯁ꯫ ꯍꯥ, ꯆꯤꯆꯦ? Prince is going to fourth grade. I'm going to fifth grade. Fifth grade ꯀꯥꯗꯣꯏꯅꯤ꯫ And I'm going to show my dad looks like a prison. Oh, yeah. ꯄ꯭ꯔꯤꯟꯁꯅ ꯅꯉꯣꯟꯗꯒꯤ ꯆꯍꯤ 3, 2 ꯍꯜꯂꯝꯒꯅꯤ꯫ Which everyone really looks like a ꯑꯧ, ꯆꯍꯤ 2 ꯍꯜꯂꯝꯒꯅꯤ ꯄ꯭ꯔꯤꯟꯁꯅ꯫ How? I don't know, I just Yeah, it does. ꯅꯪ ꯍꯥꯎꯕ꯭ꯔꯣ ꯕꯣꯟ ꯃꯦꯔꯣ ꯆꯨꯞꯄꯗꯣ? ꯍꯥ, ꯆꯤꯆꯦ? Too hot. Hot ꯍꯥꯏ ꯂꯩꯗ ꯅꯪꯁꯤꯅ꯫ ꯄ꯭ꯔꯤꯟꯁ, ꯄ꯭ꯔꯤꯟꯁ ꯂꯣꯏꯔꯦ, ꯃꯇꯣꯡꯗꯣ ꯆꯥꯊꯣꯛꯑꯣ꯫ ꯅꯣꯏꯅꯕ꯫ ꯑꯃꯅ ꯅꯣꯏꯅꯕ, ꯑꯃꯅ ꯅꯌꯥꯡ ꯀꯪꯉꯦ ꯌꯥꯝ ꯆꯥꯅꯨꯅ ꯍꯥꯏꯕ꯫ ꯁꯤꯃꯅ, ꯁꯤꯁꯨ ꯆꯥꯁꯜꯂꯨ ꯅꯌꯥꯡ ꯀꯪꯉꯦꯅ꯫ Hot. ꯆꯥ, ꯆꯥ꯫ ꯂꯣꯏꯈꯔꯦ, ꯄ꯭ꯔꯤꯟꯁ ꯌꯦꯡꯉꯨꯅꯦ꯫ ꯄꯄꯥ꯫ ꯆꯥ, ꯄ꯭ꯔꯤꯟꯁ꯫ ꯄꯄꯥ꯫ ꯑꯥꯎ꯫ ꯇꯣꯟꯇꯣꯟ, ꯅꯪꯗꯤ? This is how you used to do picnic? Yeah. ꯍꯥ, ꯇꯣꯟꯇꯣꯟ, ꯅꯪꯗꯤ? ꯅ꯭ꯌꯨ ꯌꯔꯗ ꯄꯤꯛꯅꯤꯛ ꯆꯠꯂꯦ꯫ ꯅ꯭ꯌꯨ ꯌꯔꯗ? ꯗꯥꯄꯤ, ꯅꯪꯒꯤꯗꯤ ꯎ ꯃꯣꯔꯣꯛ ꯑꯃ ꯄꯨꯊꯣꯛꯄꯤꯔꯛꯑꯝꯃꯦ꯫ ꯑꯣ, thank you. ꯃꯣꯔꯣꯛꯁꯦ ꯍꯥꯞꯇꯕꯅꯦ, ꯑꯗꯨ ꯉꯁꯥꯏ ꯀꯥꯁꯃꯤꯔꯤ ꯃꯤꯔꯆꯇꯨꯅ Can I tell you something? ꯁꯥꯔꯝꯗꯣꯏ ꯃꯥꯜꯂꯦ꯫ ꯍꯥꯏꯌꯨ, ꯍꯥꯏꯌꯨ꯫ This is the one since I was little. She ate two of these, this thingy majingy. ꯅꯪꯒꯤ She thought it was strawberry. ꯃꯁꯛ ꯐꯖꯕꯅꯦ꯫ ꯔꯣꯒꯟ ꯖꯣꯁꯅꯤ꯫ ꯃꯁꯤ ꯃꯆꯟ ꯈꯔ ꯋꯥꯠꯂꯕꯅꯦ, ꯗꯍꯤꯒ ꯂꯣꯡꯒ꯫ ꯑꯗꯨꯁꯨ ꯍꯥꯎꯖꯔꯝꯅꯤꯅ꯫ ꯍꯥꯎꯗꯤ ꯍꯥꯎꯔꯝꯗꯣꯏ ꯃꯥꯜꯂꯦ, ꯑꯩꯁꯨ ꯃꯍꯥꯎ ꯇꯪꯗꯦ꯫ ꯍꯥꯎꯕ꯫ ꯍꯥꯎꯋꯦ꯫ ꯇꯟꯒ ꯆꯥꯕ ꯍꯥꯎꯋꯦ꯫ Anna, can you give me another vegetable? Can you give me another vegetable? ꯌꯥꯗꯤꯌꯦ, ꯇꯣꯟꯇꯣꯟ꯫ ꯂꯥꯛꯑꯣ, ꯂꯥꯛꯑꯣ, ꯂꯥꯛꯑꯣ꯫ It's so hard to get in it. ꯃꯦꯗꯂꯥꯏꯟꯗꯤ ꯍꯌꯦꯡ ꯄꯣꯠ ꯂꯣꯏꯔꯔꯣꯏ ꯆꯥꯕ꯫ ꯃꯥ ꯃꯦꯔꯣ ꯆꯥꯔꯤ꯫ What should I eat? ꯅꯪꯗꯤ ꯃꯣꯔꯣꯛ ꯃꯣꯔꯣꯛ ꯑꯝꯇ ꯌꯥꯎꯗꯦꯗ꯫ ꯃꯣꯔꯣꯛ ꯌꯥꯎꯗꯕ꯭ꯔꯣ? ꯃꯣꯔꯣꯛꯇꯨ ꯆꯤꯛꯎꯗꯅ꯫ ꯑꯩ ꯑꯉꯥꯡ ꯆꯥꯅꯤ ꯃꯣꯔꯣꯛ ꯁꯨꯡꯍꯥꯞ ꯍꯥꯞꯇ꯭ꯔꯕ꯫ ꯁꯤꯔꯥ ꯈꯣꯡ ꯆꯝꯃ ꯆꯝ ꯈꯛꯇꯅꯦ꯫ ꯌꯦꯟꯗꯦꯝꯗꯨ ꯁꯤꯗ ꯌꯦꯡꯉꯨꯅꯦ꯫ ꯅꯪꯒ ꯋꯥꯡ ꯃꯥꯟꯅꯔꯅꯤ꯫ ꯌꯦꯟꯗꯦꯝ ꯏꯔꯣꯟꯒꯦ ꯍꯣꯔꯦꯟ꯫ ꯅꯪꯅ ꯃꯤꯠꯁꯤꯒ ꯏꯔꯣꯟꯕ ꯑꯃ ꯌꯥꯎꯔꯗꯤ ꯍꯥꯎꯕꯅꯦ꯫ ꯄ꯭ꯔꯤꯟ, ꯆꯥꯛ ꯍꯥꯞꯄꯣ꯫ ꯌꯥꯔꯕꯣ? ꯆꯥꯛ ꯍꯥꯞꯄꯗꯨꯅ꯫ ꯅꯇꯣꯝ ꯂꯣꯏꯊꯣꯛꯑꯣ꯫ ꯃꯤꯠ ꯆꯥꯊꯣꯛꯑꯣ, ꯃꯤꯠ ꯆꯥꯊꯣꯛꯑꯣ꯫ Minai, you sleeping under this table? Rice ꯇ꯫ ꯔꯥꯏꯁ꯫ ꯁꯥꯔꯦꯗ ꯅꯣꯏꯁꯦ ꯍꯣꯠ ꯍꯥꯏ ꯂꯩꯍꯦ꯫ It's hot. ꯌꯥꯝ ꯃꯍꯤ ꯍꯥꯞꯄꯤꯔꯣ꯫ ꯈꯨꯠ ꯁꯪꯉꯦ꯫ ꯊꯨꯝ ꯃꯣꯔꯣꯛꯄꯨ ꯏꯆꯝ ꯆꯝꯃꯤꯗ, ꯑꯩꯗꯤ ꯁꯥꯔꯝꯃꯅꯤ ꯄꯥꯈꯠꯂꯨꯔꯦ ꯑꯉꯥꯡꯈꯩꯒꯤ꯫ ꯊꯨꯝꯕꯨꯗꯤ ꯌꯥꯔꯦ꯫ ꯊꯨꯝꯕꯨꯗꯤ ꯌꯥꯔꯦ, ꯃꯣꯔꯣꯛ ꯌꯥꯎꯗꯦ꯫ ꯃꯣꯔꯣꯛꯇꯨꯗꯤ ꯑꯉꯥꯡꯈꯩꯒꯤꯗꯤ ꯌꯥꯔꯦ꯫ ꯑꯩꯈꯣꯏꯉꯩꯗꯤ ꯈꯨꯅꯤꯒꯤꯗꯤ ꯆꯤꯛꯑ ꯂꯣꯏꯔꯦ꯫ ꯍꯣꯔꯦꯟ ꯌꯦꯟꯗꯦꯝꯗꯣ ꯑꯃ ꯐꯖꯅ ꯃꯣꯔꯣꯛ ꯑꯇꯦꯛꯄ ꯃꯌꯥꯝ ꯊꯥꯛꯑꯒ ꯂꯣꯟꯒꯦ꯫ ꯃꯌꯥꯝ ꯕꯥꯏ ꯍꯥꯏꯈ꯭ꯔꯣ ꯑꯗꯨꯗꯤ꯫ ꯀꯩꯅꯣꯅ ꯀꯥꯔꯕꯅꯤꯅ꯫ ꯄ꯭ꯔꯤꯟꯁꯅ ꯐꯥꯔꯁ ꯄ꯭ꯔꯤꯟꯁꯅ ꯇꯥꯔꯦ꯫ ꯐꯥꯔꯁ ꯇꯥꯔꯦ꯫ ꯄ꯭ꯔꯤꯟꯁ ꯍꯧꯖꯤꯛ ꯄ꯭ꯔꯥꯏꯖ ꯑꯃ ꯐꯪꯉꯅꯤ, ꯑꯥꯏꯁ ꯀ꯭ꯔꯤꯝꯒꯤ ꯄ꯭ꯔꯥꯏꯖ꯫ ꯌꯦꯁ꯫ ꯕꯥꯏ ꯍꯥꯏꯈ꯭ꯔꯣ, ꯄ꯭ꯔꯤꯟꯁ꯫ ꯍꯥꯎꯕꯅꯤ꯫ ꯇꯣꯟꯇꯣꯟ, ꯅꯪꯗꯤ ꯍꯥꯏꯈ꯭ꯔꯣ, ꯕꯥꯏ ꯍꯥꯏꯈ꯭ꯔꯣ꯫ Sticking out his tongue. ꯆꯦꯆꯦꯗꯤ ꯅꯪꯗꯤ ꯍꯌꯦꯡꯐꯥꯎ ꯆꯥꯔꯣꯀꯣ꯫ ꯅꯪꯁꯨ ꯕꯥꯏ ꯍꯥꯏꯈ꯭ꯔꯣ꯫ Hey. ꯃꯤꯠꯅꯥꯏ, ꯅꯪꯗꯤ ꯍꯥꯏꯈ꯭ꯔꯣ꯫ Mama, so we all get ꯃꯤꯠꯅꯥꯏ ꯇꯨꯝꯈ꯭ꯔꯦ꯫ Rewards? But, Mama, we all get I can make Midnight say bye, and he's not asleep. But I'm going to Midnight, and then I'll make him say bye. Bye, Midnight. ꯇꯨꯝꯖꯔꯁꯅꯨ, ꯕꯦꯝꯃ, leave him. Yeah, leave him, leave him. ꯅꯪꯅ ꯅꯈꯨꯠꯅ ꯊꯕꯛ ꯄꯥꯏꯅ ꯄꯥꯏ ꯆꯥꯛ ꯆꯥꯔꯤ ꯀꯥꯟꯗ ꯍꯨꯏꯁꯦ ꯃꯁꯤꯅ ꯍꯨꯏꯗ ꯄꯥꯝꯃꯤꯅꯦꯅ꯫ ꯐꯔꯦ, ꯐꯔꯦ꯫ ꯕꯥꯏ, ꯃꯌꯥꯝ꯫ ꯕꯥꯏ, ꯕꯥꯏ, ꯃꯌꯥꯝ꯫ ꯆꯥꯛ ꯐꯖꯅ ꯑꯝꯇ ꯀꯠꯈꯤꯒꯦ꯫ ꯅꯪꯅ ꯀꯩ ꯂꯧꯔꯤꯕ ꯁꯤꯁꯦ? ꯀꯩ ꯀꯩꯅꯣ ꯅꯪꯗꯨꯕꯨ? ꯊꯧꯅꯥ, ꯅꯪꯅ ꯀꯔꯤ? ꯊꯧꯅꯥ? This vanilla and Oreo. Oreo. ꯄ꯭ꯔꯤꯟꯁꯀꯤꯅ ꯀꯔꯤ? ꯚꯅꯤꯂꯥꯒ ꯃꯤꯟꯠ ꯆꯣꯀ꯭ꯂꯦꯠ ꯆꯤꯞ꯫ No toppings this time. Yeah, I don't like toppings. ꯌꯥꯔꯕꯣ? That's it? ꯆꯤꯆꯦ, ꯅꯪ ꯀꯥꯔꯠꯇꯣ ꯄꯨꯔꯛꯑꯣ꯫ ꯆꯤꯆꯦ꯫ All together, right? Yeah, all together. ꯆꯤꯆꯦ꯫ ꯀꯥꯔꯠꯇꯣ ꯄꯨꯔꯛꯑꯣ꯫